ꯍꯥꯏ ꯃꯌꯥꯝ, ꯃꯌꯥꯝꯕꯨ ꯑꯩꯒꯤ ꯉꯁꯤꯒꯤ ꯕ꯭ꯂꯣꯒꯁꯤꯗ ꯇꯔꯥꯝꯅ ꯑꯣꯛꯆꯔꯤ꯫ ꯃꯌꯥꯝ, ꯑꯩꯈꯣꯏ ꯉꯁꯤ ꯁꯤꯡꯖꯨ ꯆꯥꯒꯦ ꯇꯧꯔꯦꯕ꯫ ꯑꯩꯈꯣꯏ ꯖꯥꯝꯕꯨꯡꯅ ꯀꯣꯏꯕ ꯆꯠꯄꯗ ꯍꯩꯕ꯭ꯔꯤ ꯄꯥꯝꯕꯤ ꯍꯧꯔꯝꯃꯦ ꯍꯥꯏꯅꯀꯣ, ꯍꯩꯕ꯭ꯔꯤ ꯃꯅꯥ ꯄꯨꯔꯛꯑꯦꯕ꯫ ꯑꯗꯨ ꯍꯩꯕ꯭ꯔꯤ ꯃꯅꯥꯗꯣ ꯄꯥꯛ ꯄꯥꯛ ꯐꯪꯗꯕꯅꯤꯅ ꯉꯁꯤꯗꯣ ꯍꯩꯕ꯭ꯔꯤ ꯃꯅꯥ ꯁꯤꯡꯖꯨ ꯆꯥꯒꯦ ꯇꯧꯔꯤ ꯑꯩꯈꯣꯏ ꯃꯤ ꯃꯌꯥꯝ ꯑꯃ꯫ ꯑꯗꯣ ꯃꯌꯥꯝ, ꯍꯩꯕ꯭ꯔꯤ ꯃꯅꯥ ꯃꯌꯥꯝ ꯑꯃ, ꯃꯤ ꯌꯥꯝꯃꯦꯕ ꯑꯩꯈꯣꯏ ꯉꯁꯤ ꯆꯥꯗꯣꯏꯁꯦ, ꯑꯗꯨꯒꯤ ꯍꯩꯕ꯭ꯔꯤ ꯃꯅꯥꯁꯦ ꯌꯥꯝꯍꯜꯂꯤꯕ꯫ ꯑꯗꯨꯒ ꯁꯤꯗ ꯏꯀꯥꯏꯊꯕꯤ ꯂꯩꯔꯦ, ꯁꯤꯗ ꯍꯋꯥꯏ ꯑꯁꯥꯡꯕꯤ ꯂꯩꯔꯦ, ꯑꯗꯨꯒ ꯁꯤꯅ ꯀꯩꯅꯣ, ꯇꯣꯅꯤꯡꯈꯣꯛ ꯃꯅꯥ, ꯊꯣꯏꯗꯤꯡ ꯑꯁꯨꯕ꯫ ꯏꯆꯦ, ꯁꯤ ꯃꯅꯤꯄꯨꯔꯒꯤ ꯊꯣꯏꯗꯤꯡꯗꯨꯔꯥ? ꯅꯠꯇꯦ, ꯕꯪꯒ꯭ꯂꯥꯗꯦꯁꯅꯤ꯫ ꯕꯪꯒ꯭ꯂꯥꯗꯦꯁꯇꯁꯨ ꯃꯌꯥꯝ ꯊꯣꯏꯗꯤꯡ ꯐꯪꯉꯦ꯫ ꯑꯗ ꯁꯤ ꯂꯩꯔꯦ꯫ ꯑꯁꯤꯁꯦ ꯃꯌꯥꯝꯗꯤ ꯆꯥꯔꯕ ꯆꯥꯗ꯭ꯔꯤꯕ ꯈꯪꯗꯦꯕꯀꯣ꯫ ꯑꯁꯤꯁꯦ ꯀꯩꯅꯣꯅꯤ, ꯊꯩꯕꯣꯡ ꯃꯔꯨ ꯉꯧꯔꯀꯥꯟꯗ ꯁꯨꯔꯦ, ꯑꯗꯨꯒ ꯍꯋꯥꯏ ꯃꯪꯒꯜꯁꯨ ꯌꯥꯎꯔꯦ ꯁꯤꯁꯦ꯫ ꯑꯗꯨꯒ ꯏꯆꯦꯁꯦ ꯉꯥꯔꯤ ꯌꯥꯎꯔꯕ? ꯌꯥꯎꯔꯦ, ꯉꯥꯔꯤ ꯃꯣꯔꯣꯛ ꯁꯨꯔꯒ꯫ ꯉꯥꯔꯤꯁꯨ ꯌꯥꯎꯔꯦ, ꯃꯣꯔꯣꯛ ꯂꯣꯏ꯫ ꯁꯤꯁꯦ ꯑꯆꯧꯕ ꯀꯣꯝꯄꯥꯛ ꯑꯃꯗ ꯇꯣꯠꯂꯅꯦꯕ ꯑꯩꯈꯣꯏ ꯍꯧꯖꯤꯛ꯫ ꯑꯗꯣ ꯃꯌꯥꯝ ꯆꯥꯕꯗ ꯑꯃꯨꯛ ꯌꯦꯡꯍꯜꯂꯛꯀꯦ꯫ ꯏꯆꯥꯅꯨꯄꯤꯁꯨ ꯀꯟꯅ ꯀꯞꯄꯤꯗꯣ, ꯕ꯭ꯂꯣꯛ ꯌꯥꯎ ꯐꯪꯗꯦ ꯍꯥꯏꯅ꯫ ꯑꯗꯣ ꯍꯥꯎꯅꯦ, ꯃꯅꯝ ꯇꯥꯕ ꯇꯤꯟ꯫ ꯁꯤ ꯀꯗꯥꯏꯗ ꯐꯪꯗꯣꯏꯅꯣ? ꯅꯪ ꯑꯄꯥꯝꯕ ꯊꯥꯎ ꯁꯤꯗ꯫ ꯕꯦꯛ ꯆꯠ, ꯕꯦꯛ꯫ ꯃꯌꯥꯝꯗꯨ ꯁꯤꯡꯖꯨ ꯇꯣꯠꯄ ꯂꯣꯏꯔꯦ꯫ ꯍꯥꯎꯅꯤꯌꯦ, ꯈꯨꯌꯥꯝꯅ ꯄꯨꯈꯝꯅ ꯄꯨꯈꯝ ꯄꯥꯛꯏꯕ꯫ ꯆꯥꯊꯗ꯭ꯔꯣꯃꯤ ꯑꯩꯈꯣꯏ ꯃꯤ ꯀꯌꯥꯅꯣ ꯁꯤꯗ ꯆꯥꯗꯣꯏꯁꯦ? ꯄꯤꯅꯕꯩꯗꯨꯗꯤ ꯌꯥꯎꯗꯦꯗ, ꯆꯥꯃꯤꯟꯅꯗꯣꯏꯗꯨꯗꯤ ꯑꯩꯈꯣꯏ ꯃꯉꯥ ꯇꯔꯨꯛ ꯈꯛꯇꯅꯤꯗꯅ꯫ ꯃꯌꯥꯝꯗꯣ ꯁꯤꯅ ꯀꯩꯅꯣ, ꯀꯀꯥ ꯍꯣꯏ ꯑꯍꯟꯁꯤꯡ ꯄꯤꯖꯅꯕ ꯈꯥꯏꯗꯣꯛꯑꯦ ꯇꯨꯁꯦ ꯁꯤꯗ꯫ ꯑꯗꯣ ꯑꯩꯈꯣꯏꯒꯤ ꯆꯥꯅꯕꯅ ꯁꯤꯗ ꯂꯩꯔꯦ꯫ ꯃꯇꯥꯏꯒꯁꯤꯗꯤ ꯀꯣꯏꯆꯥꯏ ꯆꯥꯏꯔꯦꯕ, ꯆꯥꯏꯒꯤ ꯆꯥꯏꯁꯤꯅ ꯆꯥꯊꯣꯛꯂꯣꯏꯔ ꯂꯣꯏꯁꯤꯜꯂꯅꯤ ꯑꯩꯈꯣꯏ꯫ ꯃꯌꯥꯝꯗꯣ ꯑꯩꯈꯣꯏ ꯍꯧꯖꯤꯛ ꯁꯤꯡꯖꯨ ꯆꯥꯕ ꯍꯧꯗꯣꯔꯦ꯫ ꯚꯤꯗꯤꯑꯣ ꯅꯝꯕ ꯍꯣꯠꯅꯕꯗ ꯑꯩꯈꯣꯏ ꯆꯥꯕ ꯋꯥꯗꯣꯔꯦ꯫ ꯍꯥ? ꯃꯌꯥꯝ, ꯑꯩꯅ ꯇꯣꯠꯄ ꯁꯤꯡꯖꯨꯁꯦ ꯀꯃꯥꯏꯅ ꯇꯧꯒꯦ? ꯌꯥꯝ ꯍꯥꯎꯋꯦ꯫ ꯍꯥꯎꯕ꯭ꯔꯣ? ꯊꯩꯕꯣꯡ ꯃꯔꯨꯒ, ꯑꯗꯩꯗꯤ ꯍꯋꯥꯏꯒ ꯃꯤꯛꯁ ꯇꯧꯔꯒ ꯁꯨꯔꯦꯅꯦ꯫ ꯏꯆꯥꯅ ꯌꯦꯠꯄꯅꯦꯕꯣ, ꯕ꯭ꯂꯣꯛꯀ ꯇꯧꯔꯒꯨꯝꯁꯦ ꯈꯪꯗꯦꯗ꯫ ꯑꯗꯣ, ꯆꯥꯐꯝꯒ ꯈꯪꯗ꯭ꯔꯦ ꯃꯌꯥꯝ꯫ ꯕ꯭ꯂꯣꯛ ꯂꯣꯏꯁꯤꯜꯂꯒꯦ꯫ ꯕꯥꯏ ꯕꯥꯏ꯫ ꯃꯃꯥꯒꯤ ꯕ꯭ꯂꯣꯒꯁꯦ ꯅꯨꯡꯉꯥꯏꯔꯗꯤ ꯂꯥꯏꯛ, ꯁꯤꯌꯔ ꯇꯧꯕꯤꯌꯨ꯫ ꯕꯥꯏ ꯕꯥꯏ꯫ ꯃꯌꯥꯝ, ꯁꯤꯁꯦ ꯑꯩꯈꯣꯏ ꯏꯆꯦꯒꯤ ꯃꯆꯥꯅꯨꯄꯤꯅꯦꯕ, ꯑꯗꯨꯗꯣ ꯖꯥꯝꯕꯨꯡꯗꯨꯒꯤ ꯃꯆꯥꯅꯨꯄꯤꯅꯦꯕ ꯁꯤꯁꯦ꯫ ꯑꯗꯣ ꯃꯥꯒꯤ ꯃꯃꯥꯏꯁꯤꯗꯅꯦ ꯃꯌꯥꯝ, ꯃꯅꯤꯄꯨꯔ ꯐꯤꯂꯝ ꯁ꯭ꯇꯥꯔ ꯕꯤꯖꯨꯒꯤ ꯃꯥꯟꯕ ꯃꯇꯦꯛ ꯑꯃ ꯌꯥꯎꯋꯦꯕꯀꯣ ꯃꯌꯥꯝ, ꯑꯩꯅ ꯌꯥꯝ ꯃꯥꯟꯕ ꯍꯥꯏꯇꯥꯔꯦ꯫ ꯑꯗꯨꯗꯣ ꯃꯌꯥꯝ, ꯃꯥꯒꯤ ꯃꯥꯏꯁꯤ ꯌꯦꯡꯉꯀꯥꯟꯗ ꯃꯌꯥꯝ ꯀꯣꯃꯦꯟꯗ ꯍꯥꯏꯕꯤꯔꯝꯃꯣ, ꯀꯗꯥꯏ ꯃꯐꯝꯗꯅꯣ ꯃꯥꯜꯂꯤꯗꯣ꯫ ꯋꯥꯅꯤꯗꯣ꯫ ꯑꯁ, ꯑꯁ, ꯑꯁ꯫ ꯐꯤ ꯁꯦꯝꯗꯣꯏꯕ, ꯏꯆꯥ ꯁꯦꯟꯅꯗꯣꯏꯔꯥ, ꯁꯤꯡꯖꯨ ꯆꯥꯗꯣꯏꯔꯥ ꯈꯪꯗꯦ꯫